ꯏꯇꯥꯎ ꯑꯩꯈꯣꯏ ꯈꯨꯟꯗ ꯍꯟꯗꯛ ꯅꯨꯃꯤꯗꯥꯡ ꯈꯨꯗꯤꯡꯒꯤ ꯑꯃꯥꯡꯁꯪꯗ ꯈꯣꯡ ꯍꯥꯝꯕ ꯆꯪꯕ ꯃꯤꯁꯤꯡꯗ ꯅꯤꯡꯖꯣꯟꯗ ꯈꯨꯄꯥꯛꯅ ꯍꯦꯛ ꯊꯥꯏ ꯍꯥꯏꯁꯦ ꯅꯪ ꯇꯥꯔꯕ ꯅꯠꯇ꯭ꯔꯣ? ꯋꯥꯊꯤ ꯋꯥꯔꯦꯝ ꯉꯥꯡꯕꯁꯦ ꯑꯩꯈꯣꯏꯒꯤ ꯈꯨꯟꯁꯤꯅ ꯃꯍꯦꯜꯂꯦꯍꯦ ꯅꯨꯄꯥ꯫ ꯃꯗꯨ ꯆꯨꯝꯂꯕꯁꯨ ꯑꯩꯈꯣꯏꯗꯤ ꯁꯨꯡꯌꯥꯎ ꯍꯦꯛ ꯌꯥꯎꯕꯤꯔꯔꯣꯏ꯫ ꯑꯩꯈꯣꯏꯗꯤ ꯂꯝꯍꯥꯡꯗ ꯈꯣꯡ ꯍꯥꯝꯕꯅꯤꯅ ꯀꯩꯁꯨ ꯇꯧꯔꯣꯏ ꯋꯥꯔꯨꯅꯨ꯫ ꯍꯣꯏꯅꯦ, ꯑꯩꯈꯣꯏꯁꯦ ꯁꯤꯡꯗꯤ ꯐꯖꯅ ꯁꯤꯡꯕꯅꯤ, ꯑꯗꯨꯅꯕꯨ ꯌꯨꯝꯒꯤ ꯑꯃꯥꯡꯁꯪꯗ ꯑꯩꯈꯣꯏ ꯈꯣꯡ ꯍꯥꯝꯕꯤꯗ꯭ꯔꯤꯁꯤꯅꯤ ꯀꯩꯅꯣ꯫ ꯍꯥꯏꯁꯨ ꯍꯥꯏꯕꯅꯤ, ꯂꯧꯕꯨꯛ ꯂꯝꯍꯥꯡꯗ ꯃꯅꯝ ꯃꯍꯥꯒ ꯑꯃꯠꯇ ꯆꯦꯟꯗꯅ ꯐꯝꯕꯁꯤꯅꯕꯨ ꯍꯦꯟꯅ ꯅꯨꯡꯉꯥꯏꯗ꯫ ꯅꯪ ꯅꯣꯏꯕꯨ ꯈꯣꯡ ꯍꯥꯝꯕꯒꯤ ꯋꯥꯔꯤ ꯁꯥꯟꯅꯔꯕꯅꯤꯅ ꯑꯩ ꯑꯣꯏꯅ ꯍꯥꯝꯅꯤꯡꯉꯛꯂꯦꯗ ꯏꯕꯣ꯫ ꯆꯠꯊꯣꯛꯍꯦ, ꯅꯪꯕꯨ ꯃꯇꯥꯡ ꯆꯥꯏꯁꯨ ꯈꯪꯗꯦ ꯆꯥꯗꯦꯁꯨ ꯈꯪꯗꯦ꯫ ꯅꯣꯏ ꯑꯅꯤ ꯊꯤꯕꯗ ꯑꯩꯗꯤ ꯋꯥꯕꯅ ꯂꯣꯏꯔꯦꯍꯦ꯫ ꯅꯣꯏꯕꯨ ꯄꯥꯎ ꯑꯃ ꯇꯥꯕ꯭ꯔꯣ? ꯍꯥ? ꯀꯩ ꯋꯥꯅꯣ? ꯑꯃꯥꯡꯁꯪꯒꯤ ꯚꯨꯠꯇꯨꯔꯣ? ꯅꯠꯇꯦꯍꯦ, ꯇꯣꯅꯥꯎꯗꯣ ꯅꯨꯄꯤ ꯊꯤꯗꯣꯔꯦ ꯍꯥꯏꯁꯦ ꯅꯣꯏꯕꯨ ꯇꯥꯔꯕꯣ? ꯍꯥ? ꯍꯥ? ꯀꯔꯤ ꯍꯥꯏꯕ? ꯇꯣꯅꯥꯎ ꯅꯨꯄꯤ ꯊꯤꯗꯣꯔꯦ ꯍꯥꯏꯕ? ꯇꯣꯅꯥꯎ ꯅꯨꯄꯤ ꯊꯤꯗꯧꯔꯦ ꯍꯥꯏꯕ? ꯍꯣꯏꯅꯦ, ꯅꯨꯄꯤꯗꯣ ꯃꯁꯛ ꯁꯥꯊꯤꯅ ꯐꯖꯩ ꯍꯥꯏꯔꯤꯅꯦ꯫ ꯈꯪꯗ꯭ꯔꯦꯗ, ꯑꯩꯈꯣꯏꯁꯨ ꯁꯛꯇꯤ ꯑꯗꯨꯝ ꯌꯥꯕꯅꯤ, ꯇꯣꯅꯥꯎ ꯍꯣꯏꯅ ꯍꯦꯟꯕ ꯅꯠꯇꯦ꯫ ꯀꯩꯒꯤꯅꯣ ꯈꯪꯗꯦ, ꯍꯥꯏꯔꯨꯕ ꯅꯨꯄꯤꯁꯨ ꯑꯃꯠꯇ ꯍꯦꯛ ꯌꯥꯕꯤꯔꯛꯇꯦ꯫ ꯃꯥꯁꯦ ꯑꯁꯤꯒ ꯉꯥꯡꯉꯤꯁꯦ ꯇꯥꯎ, ꯃꯥꯁꯦ ꯁꯛ ꯈꯁꯨ ꯐꯖꯩ ꯍꯥꯏꯔꯤꯅꯦ ꯇꯧꯔꯤꯁꯦ꯫ ꯍꯥꯏ ꯀꯣꯄꯤꯛ ꯍꯥꯏꯕ ꯌꯦꯇꯨꯝ ꯃꯥꯟꯕ, ꯁꯛ ꯐꯖꯩꯗꯤ ꯅꯪ ꯅꯠꯇꯦꯅꯦ, ꯑꯩꯗꯤꯅꯦ ꯑꯄꯪ꯫ ꯆꯠꯊꯣꯛꯍꯩ, ꯇꯥꯅꯤꯡꯗꯦ꯫ ꯅꯌꯥꯒ ꯏꯍꯣ ꯍꯣꯔꯗꯅ ꯅꯪꯗꯤ ꯋꯥ ꯉꯥꯡꯕꯗ ꯁꯣꯔꯒ ꯏꯆꯠ ꯆꯠꯄꯗꯣ꯫ ꯍꯦ ꯆꯠꯊꯣ, ꯑꯥꯗ ꯉꯥꯡꯉꯨꯆꯣ, ꯇꯥꯅꯤꯡꯗꯦ꯫ ꯅꯪ ꯑꯩ ꯁꯥꯎꯔꯗꯤꯅꯦ ꯃꯊꯣꯡ ꯀꯌꯥ ꯆꯥꯔꯣꯏꯕꯣ꯫ ꯑꯣ ꯁꯛ ꯐꯖꯕ ꯃꯔꯨꯞ ꯁꯥ, ꯁꯛ ꯊꯤꯕ ꯇꯣꯅꯥꯎ ꯑꯩꯈꯣꯏꯗꯤ ꯂꯨꯍꯣꯡꯗꯧꯔꯦꯍꯦ꯫ ꯅꯣꯏꯁꯦ ꯉꯥꯡꯒꯦ ꯍꯥꯏꯗꯨꯅ ꯑꯩꯅ ꯊꯤꯔꯛꯂꯤꯁꯦ ꯀꯨꯏꯔꯕꯅꯤ꯫ ꯍꯦ ꯇꯣꯅꯥꯎ ꯍꯥꯏꯕ ꯉꯥꯅꯨ ꯍꯨꯔꯥꯟꯕ, ꯅꯪꯉꯣꯟꯗ ꯂꯩꯅꯤ ꯍꯥꯏꯔꯤꯕ ꯅꯨꯄꯤꯗꯨꯕꯨ ꯃꯁꯛ ꯑꯃꯨꯛꯇ ꯌꯦꯡꯅꯤꯡꯉꯤꯅꯦ꯫ ꯃꯁꯛꯇꯤ ꯁꯨꯡꯐ ꯍꯦꯛ ꯐꯖꯔꯝꯃꯔꯣꯏ ꯍꯥꯏꯕꯤꯒꯦ꯫ ꯍꯦ ꯌꯥꯍꯣꯕ ꯍꯥꯏꯕ ꯁꯣꯔ ꯅꯝꯊꯤꯕ, ꯇꯣꯅꯥꯎ ꯑꯩꯒꯤ ꯏꯇꯧ ꯇꯝꯖꯧꯅꯦ, ꯒ꯭ꯌꯥꯟ ꯇꯥꯅ ꯂꯩꯌꯨꯅꯦ꯫ ꯅꯣꯏ ꯂꯧꯕꯨꯛ ꯂꯝꯍꯥꯡꯗ ꯍꯨꯏꯗꯧꯅ ꯅꯈꯣꯡ ꯍꯥꯝꯕ ꯍꯦꯛ ꯆꯠꯂꯤ ꯍꯥꯏꯕ ꯑꯩ ꯄꯥꯎ ꯑꯃ ꯇꯥꯏ꯫ ꯅꯣꯏ ꯃꯗꯨ ꯇꯧꯅꯨꯀꯣ꯫ ꯍꯌꯦꯡ ꯑꯩꯒꯤ ꯅꯨꯄꯤꯅꯒ ꯏꯁꯤꯡ ꯁꯣꯛꯄ ꯆꯠꯄꯗ ꯂꯝꯕꯤ ꯁꯣꯔꯣꯛꯇꯒ ꯅꯈꯣꯡ ꯍꯥꯝꯗ ꯂꯩꯔꯝꯃꯗꯤꯅꯦ, ꯇꯥꯅ ꯀꯥꯎꯒꯗꯕꯅꯤ ꯈꯪꯉꯣꯏꯕꯣ꯫ ꯃꯁꯤꯒꯤ ꯇꯣꯅꯥꯎꯁꯦ ꯃꯤꯗꯤ ꯐꯖꯅ ꯎꯁꯤꯠꯇ꯭ꯔꯦꯍꯦ꯫ ꯅꯪ ꯑꯩꯒ ꯑꯃꯨꯛꯇ ꯐꯨꯗꯅꯁꯦ ꯍꯥꯏꯕ꯭ꯔꯣ? ꯁ꯭ꯋꯥꯏꯗ ꯆꯕꯦꯡ ꯉꯥꯡꯂꯒ ꯑꯐꯥꯎ ꯁꯥꯟꯅꯅꯣꯏꯕ꯭ꯔꯣ? ꯍꯩ, ꯂꯨꯍꯣꯡꯉꯝꯗꯥꯏꯁꯤꯗꯅꯦ ꯐꯤꯌꯥꯔ ꯂꯝꯂꯤꯒ ꯇꯩꯗꯅ ꯆꯠꯂꯤꯉꯩꯁꯤꯗ ꯑꯃꯣꯠꯄ ꯎꯐꯨꯜ ꯇꯩꯕ ꯅꯪꯒ ꯐꯨꯅꯕ ꯑꯩ ꯂꯦꯝꯗꯦꯀꯣ꯫ ꯐꯨꯅꯒꯦ ꯍꯥꯏꯔꯒꯅ ꯃꯗꯨꯒꯤ ꯌꯦꯇꯨꯝ ꯃꯥꯟꯕ ꯀꯣꯛꯄꯤꯛꯇꯨꯒ ꯐꯨꯅꯍꯧꯔꯣ, ꯑꯩ ꯆꯠꯂꯦꯍꯦ꯫ ꯍꯦ ꯇꯣꯅꯥꯎ ꯍꯥꯏꯕ ꯉꯥꯅꯨ ꯍꯨꯔꯥꯟꯕ, ꯅꯪ ꯉꯥꯏꯈꯣꯅꯦ, ꯀꯤꯔꯕ꯭ꯔꯣ ꯍꯥ? ꯑꯣ ꯌꯥꯍꯣꯕ ꯍꯥꯏꯕ ꯁꯣꯔ ꯅꯝꯊꯤꯕ, ꯂꯝꯍꯥꯡ ꯇꯨꯝꯍꯥꯡꯗ ꯅꯈꯣꯡ ꯍꯥꯝꯕꯗꯣ ꯇꯧꯔꯅꯨꯀꯣ꯫ ꯂꯥ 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 ꯂꯥ꯫ ꯄꯤꯛꯇ꯭ꯔꯨ ꯅꯪꯕꯨ ꯀꯗꯥꯏꯗ ꯂꯩꯒꯦ ꯄꯤꯛꯇ꯭ꯔꯨ? ꯈꯔ ꯀꯞꯂꯗꯤ ꯌꯥꯔꯦꯍꯦ ꯅꯪꯁꯨ, ꯀꯞꯄꯤꯉꯩꯅ ꯁꯟ ꯈꯣꯡꯕ ꯍꯦꯛ ꯃꯥꯜꯂꯗꯅ꯫ ꯃꯥꯅꯕꯨ ꯀꯗꯥꯏꯗ ꯆꯠꯂꯝꯅꯤ ꯍꯥꯏꯒꯦ? ꯍꯦꯟꯇꯥꯛ ꯃꯥꯏꯕꯒꯤ ꯃꯅꯥꯛꯇ ꯂꯩꯔꯝꯅꯤ꯫ ꯃꯥꯗꯤ ꯍꯦꯟꯇꯥꯛ ꯃꯥꯏꯕꯒꯤ ꯃꯅꯥꯛꯇꯁꯨ ꯂꯩꯇ꯭ꯔꯦ, ꯍꯦꯟꯇꯥꯛ ꯃꯥꯏꯕꯗ ꯍꯪꯂꯁꯨ ꯈꯪꯗꯦ ꯍꯥꯏ꯫ ꯃꯗꯨꯒꯤ ꯍꯦꯟꯇꯥꯛ ꯃꯥꯏꯕ ꯍꯥꯏꯗꯣ ꯑꯩꯗꯤ ꯁꯨꯡꯊꯥ ꯍꯦꯛ ꯊꯥꯖꯗꯦ꯫ ꯈꯗ꯭ꯔꯛꯅ ꯃꯔꯣꯜ ꯑꯃ ꯍꯩꯔꯤꯕ, ꯆꯩꯁꯨ ꯐꯅ ꯌꯥꯝ ꯆꯥꯔꯕꯅꯤ, ꯃꯥ ꯍꯧꯖꯤꯛꯐꯥꯎ ꯂꯝ ꯍꯦꯟꯕ ꯇꯣꯛꯇꯦꯅꯦ꯫ ꯏꯇꯥꯎ ꯄꯤꯛꯇ꯭ꯔꯨ ꯃꯥꯡꯈ꯭ꯔꯦꯅ ꯁꯨꯃꯥꯏꯅ ꯇꯨꯃꯤꯟꯅ ꯑꯗꯨꯝ ꯂꯩꯕꯗꯤ ꯌꯥꯔꯣꯏ꯫ ꯀꯗꯥꯏꯗ ꯂꯩꯔꯤꯅꯣ ꯑꯩꯈꯣꯏ ꯑꯃꯨꯛꯇ ꯊꯤꯅꯕ ꯇꯧꯁꯤ꯫
ꯂꯩꯀꯥꯏꯒꯤ ꯃꯤꯁꯤꯡꯁꯨ ꯍꯪꯕꯗ ꯑꯃꯠꯇ ꯈꯨꯝꯗꯦ ꯑꯃꯥꯡꯁꯪꯒꯤ ꯚꯨꯠꯀꯤ ꯋꯥꯔꯤ ꯉꯥꯛꯇ ꯑꯩꯈꯣꯏꯗꯧꯅ ꯂꯝꯍꯥꯡ ꯇꯨꯝꯍꯥꯡꯗ ꯃꯈꯣꯡ ꯍꯥꯝꯃꯨ ꯍꯥꯏꯔꯁꯨ ꯑꯃꯠꯇ ꯌꯥꯗꯦ ꯍꯦꯟꯇꯥꯛ ꯃꯥꯏꯕꯗ ꯑꯃꯨꯛꯇ ꯇꯥꯈꯠꯂꯒ ꯍꯪꯒꯗꯤ ꯊꯣꯛꯀꯅꯤ ꯄꯤꯛꯇ꯭ꯔꯨꯗꯤ ꯑꯩꯈꯣꯏꯒ ꯂꯩꯕ ꯇꯜꯂꯤ ꯍꯥꯏꯗꯅ ꯍꯦꯟꯇꯥꯛ ꯃꯥꯏꯕꯒꯤ ꯃꯅꯥꯛꯇ ꯍꯥꯟꯅꯁꯨ ꯂꯩꯔꯤꯕꯅꯤ ꯍꯦꯟꯇꯥꯛ ꯃꯥꯏꯕꯅ ꯃꯉꯣꯟꯗ ꯈꯗꯛ ꯇꯧꯕꯤꯔꯦ ꯍꯥꯏꯕꯁꯦ ꯃꯥꯁꯨ ꯑꯗꯨꯝ ꯈꯪꯉꯤꯕꯅꯤ ꯎꯅ ꯊꯤ ꯅꯦꯜꯂꯦ ꯍꯥꯏꯗꯨꯅꯤ ꯃꯥꯅ ꯇꯧꯔꯤꯁꯦ ꯂꯥꯛꯑꯣ ꯍꯦꯟꯇꯥꯛ ꯃꯥꯏꯕꯒꯤ ꯃꯅꯥꯛꯇ ꯆꯠꯁꯤ 이제 상관시디 아무것도 생비를 많이 떨리세 못 받을 로이네 누파 마차두기 юм나 가람마노 이bungo 상gon 나때다 아이기 이야 누파 또나오기 юм니네 юм지다 생또무 하이드나 아이나 하이럭리바체 꾸이라바니 아두부 숭따 해따다바 에이씨 루홍버기 누밋 랩나라게 하이두나 락라가 안톡pa adugi budi warunu dai bungo yum kaise ai adum lo salange ho to now nang butari bro nani la ine nang bo ine ꯑꯩꯈꯣꯏ ꯏꯅꯦ ꯂꯥꯛꯄꯁꯤꯗꯤ ꯁꯥꯊꯤꯅ ꯅꯨꯡꯉꯥꯏꯔꯦ ꯍꯦ ꯑꯗꯣ ꯑꯩꯈꯣꯏ ꯅꯨꯄꯤ ꯌꯥꯎꯔꯛꯇ꯭ꯔꯣꯏꯅꯦ hai kari wangang changangne nang ngangidubo luhongdiba phawbadi nupi machado yumchide lakpa phatiko ꯑꯩꯈꯣꯏ ꯏꯅꯦꯁꯤꯗꯤꯕ ꯃꯥꯒꯤ ꯍꯧꯅꯕꯤ ꯍꯧꯔꯛꯂꯗꯧꯅꯤ ꯑꯩꯒꯤ ꯅꯨꯄꯤꯗꯨ ꯄꯨꯔꯛꯎ ꯍꯥꯏꯔꯒ ꯃꯁꯛꯁꯨ ꯈꯪꯗꯕ ꯑꯅꯣꯏꯕ ꯅꯨꯄꯥ ꯑꯃ ꯄꯨꯔꯒ ꯂꯥꯛꯏꯅ ꯇꯧꯔꯤꯁꯦ hai nupaje kanasu natin ha nupi machadugi mapaga he pokminaba makhurani ne ꯑꯗꯨ ꯑꯣꯏꯔꯗꯤ ꯑꯩꯒꯤ 이쿠 ꯕꯣꯛꯁ ꯇꯥꯔꯦꯅꯦ 이쿠 ꯕꯣꯛꯁ ꯁꯣꯝꯗ ꯍꯦꯛꯇ ꯀꯥꯈꯠꯄꯤꯔꯣ ꯁꯣꯝꯗ ꯅꯌꯥ ꯇꯣꯅꯥꯎꯅ ꯈꯨꯔꯨꯝꯖꯔꯤ 이쿠 ꯕꯣꯛꯁ ꯖꯩ 에이 야래 굶드수 야래 ꯀꯔꯤ ꯋꯥꯅꯣꯗ 이쿠 ꯕꯣꯛꯁ ꯃꯌꯥ ꯅꯨꯄꯥꯅ ꯃꯀꯨ ꯄꯣꯛꯇ ꯈꯣꯏꯔꯝꯕ ꯍꯥꯏꯁꯤꯗꯤ ꯍꯧꯅꯁꯥꯅꯤ ꯈꯨꯔꯨꯝꯂꯤꯉꯩ ꯃꯅꯨꯡꯗꯨꯗ ꯄꯨꯟꯁꯤ ꯅꯨꯡꯁꯥꯡꯅ ꯍꯤꯡꯉꯣ ꯀꯥꯏꯅ ꯕꯣꯔ ꯄꯤꯒꯦꯗꯤ ꯍꯥꯏꯗ꯭ꯔꯒ ꯈꯨꯔꯨꯝꯗ꯭ꯔꯁꯨ ꯌꯥꯔꯦꯅꯦ ꯃꯁꯤ ꯃꯊꯣꯡ ꯀꯌꯥ ꯆꯥꯔꯝꯃꯣꯏꯗꯣꯏꯅꯦ hai aina ngasai makhai tagena tabani karino ne nangna ngangiba mayamdubo aduga karino iku box haidi ha iku box haidana chumna haiba yadabro nangbo ꯏꯅꯦ ꯃꯥꯒꯤꯁꯦ ꯑꯅꯧꯕ ꯁ꯭ꯇꯥꯏꯜꯅꯤ 이제 에이세 밋 얌나 나락가더우리다 떠리세 ꯇꯥꯈꯣꯏꯗꯣ ꯑꯩꯈꯣꯏ 이쿠 ꯕꯣꯛꯁꯦ ꯃꯤꯠ ꯅꯥꯗꯣꯔꯦ ꯍꯥꯏ ꯑꯩꯒꯤ ꯑꯅꯣꯛꯇꯣ ꯑꯃꯨꯛꯇ ꯂꯧꯊꯣꯛꯎꯆꯣꯗꯅ ꯍꯥꯏ ꯅꯪ ꯇꯨꯃꯤꯟ ꯂꯩꯌꯨ 하이토나 코이돔 픽트루 망크레나 야야 라우나리시부 너코이부 따드로 라오 레이카이기 미마야 미팅 따우도이니 라오 ibema kari tongna ba yawrage ne ipa pakhana chenari jibo 이니 ꯑꯩꯈꯣꯏ ꯂꯩꯀꯥꯏꯗ ꯅꯨꯃꯤꯗꯥꯡ ꯈꯨꯗꯤꯡꯒꯤ ꯕꯨꯠ ꯊꯣꯛꯑꯦ ꯕꯨꯠ ꯑꯣꯛꯅꯕ ꯃꯤ ꯌꯥꯎꯔꯦ ꯉꯁꯤ ꯑꯍꯤꯡꯗ ꯑꯩꯈꯣꯏ ꯈꯨꯟꯒꯤ ꯃꯤ ꯑꯃꯁꯨ ꯃꯐꯝ ꯈꯪꯗꯅ ꯃꯥꯡꯈ꯭ꯔꯦ ꯀꯔꯤ ꯊꯣꯛꯂꯗꯧꯕꯅꯣ ꯈꯪꯗ꯭ꯔꯦ ꯏꯅꯦ 예스 이제 ꯑꯩꯈꯣꯏ ꯑꯅꯤꯁꯨ ꯆꯠꯍꯧꯕꯅ ꯐꯔꯣꯏꯗ꯭ꯔꯥ ꯃꯈꯣꯏ ꯁ꯭ꯋꯥꯏꯁꯦ ꯕꯨꯠ ꯊꯣꯛꯏ ꯍꯥꯏꯔꯤꯅꯦ hoine bungo akhoi ni chalobana pharani chalasi ꯍꯩꯃꯥ ꯏꯅꯦ ꯀꯩꯅꯣ ꯅꯪꯅ ꯇꯧꯔꯤꯗꯨꯕꯣ ꯑꯩꯒꯤ ꯂꯨꯍꯣꯡꯕꯒꯤ ꯋꯥꯔꯤ ꯁꯥꯅꯤ ꯍꯥꯏꯔꯒ ꯀꯩꯗꯧꯔꯕ wo haying but thokpa loiraga ne luhongbagi wari sarasi chale ꯏꯅꯦ ꯉꯥꯏꯈꯣ ꯍꯥꯏꯕ ꯑꯣ ꯏꯅꯦ ꯄꯨꯄꯨꯇꯣꯝꯕ ꯅꯨꯃꯤꯗꯥꯡ ꯈꯨꯗꯤꯡꯒꯤ ꯑꯃꯥꯡꯁꯪꯗ ꯈꯣꯡ ꯍꯥꯝꯕ ꯆꯪꯕ ꯌꯥꯗ꯭ꯔꯤꯁꯦ ꯂꯥꯏꯅ ꯂꯧꯕ ꯌꯥꯔꯣꯏꯀꯣ ꯌꯥꯝꯅ ꯊꯨꯅ ꯀꯩꯅꯣꯝꯃ ꯇꯧꯍꯧꯗ꯭ꯔꯕꯗꯤ ꯅꯨꯄꯤ ꯑꯉꯥꯡ ꯂꯣꯏꯅ ꯋꯥꯅꯕ ꯇꯥꯔꯦ ꯇꯧꯔꯤꯁꯦ ꯅꯨꯡꯉꯥꯏꯇꯕꯒꯤ ꯍꯥꯏꯔꯨꯔꯕꯗꯤ ꯃꯁꯤꯗꯒꯤ ꯍꯦꯟꯅ ꯅꯥꯇꯩ ꯆꯥꯗꯕ ꯑꯃꯠꯇ ꯂꯩꯇ꯭ꯔꯕꯅꯤ ꯏꯁꯥꯒꯤ ꯑꯃꯥꯡꯁꯪ ꯂꯩꯅ ꯈꯣꯡ ꯍꯥꯝꯕ ꯌꯥꯗꯕ ꯍꯥꯏꯕꯁꯦ ꯃꯁꯤꯕꯨ ꯍꯧꯅꯔꯤꯕ꯭ꯔꯥ ꯍꯥꯏꯕ ꯑꯗꯨꯒ ꯃꯁꯤꯗꯁꯨ ꯅꯠꯇ꯭ꯔꯦ ꯄꯤꯛꯇ꯭ꯔꯨꯁꯨ ꯉꯔꯥꯡꯗꯒꯤ ꯃꯥꯡꯈ꯭ꯔꯦ ꯀꯝꯗꯧꯅ ꯃꯥꯡꯈ꯭ꯔꯤꯕꯅꯣ ꯍꯥꯏꯕꯒꯤ ꯂꯪꯂꯥꯟ ꯂꯪꯖꯤꯟ ꯑꯃꯠꯇꯁꯨ ꯐꯪꯗ꯭ꯔꯦ ꯄꯨꯄꯨꯇꯣꯝꯕ ꯁꯨꯃꯥꯏꯅ ꯁꯨꯝ ꯂꯩꯕꯗꯤ ꯌꯥꯔꯣꯏ ꯍꯥꯏꯕ ꯀꯔꯤꯅꯣ ꯈꯔ ꯇꯧꯔꯛꯑꯣ ꯍꯥꯏꯕ ꯅꯈꯣꯏꯅꯕꯨꯗꯤ ꯋꯥꯀꯠꯐꯝ ꯂꯩꯇ꯭ꯔꯗꯨꯅ ꯑꯩꯉꯣꯟꯗ ꯋꯥꯀꯠꯂꯤꯕ ꯑꯗꯨꯕꯨ
ꯂꯨꯔꯤꯕꯗꯤ ꯑꯩꯁꯨ ꯂꯪꯂꯥ ꯂꯪꯖꯤꯟ ꯑꯃꯠꯇ ꯐꯪꯗ꯭ꯔꯤꯅꯦ ꯅꯣꯏꯕꯣ ꯈꯪꯗꯦ ꯈꯪꯗꯦ ꯄꯨꯄꯨꯇꯣꯝꯕꯅ ꯑꯃꯨꯛꯇ ꯐꯅꯕ ꯁꯤꯟꯕꯤꯌꯨ ꯍꯩ ꯄꯁꯣꯠ ꯑꯩꯁꯦ ꯈꯨꯟꯁꯤꯗ ꯄꯣꯁꯇꯤꯡ ꯇꯥꯔꯛꯄ ꯁꯤꯐꯥꯏ ꯅꯠꯇꯦꯅꯦ ꯊꯤꯒꯠꯀꯦ ꯍꯥꯏꯔꯁꯨ ꯈꯨꯟꯁꯤꯒꯤ ꯅꯨꯄꯥ ꯑꯃꯠꯇ ꯑꯩꯉꯣꯟꯗ ꯃꯇꯦꯡ ꯄꯥꯡꯕꯤꯔꯣꯏ ꯏꯊꯟꯇꯅꯤ ꯀꯣꯏꯆꯦꯟ ꯆꯦꯟꯒꯗꯧꯔꯤꯕꯁꯦ ꯄꯨꯄꯨ ꯇꯣꯝꯕ ꯑꯩꯅ ꯇꯥꯕꯗ ꯄꯤꯛꯇ꯭ꯔꯨꯗꯣ ꯕꯨꯠ ꯑꯣꯜꯂꯒ ꯆꯠꯈ꯭ꯔꯦ ꯍꯥꯏꯅ ꯇꯥꯏꯅꯦ ꯆꯥꯎꯕꯤ ꯅꯪꯅ ꯃꯔꯣꯜ ꯑꯃ ꯃꯥꯡꯈ꯭ꯔꯦ ꯍꯥꯏꯗꯅ ꯃꯤꯌꯥꯝꯅ ꯀꯣꯏꯊꯤ ꯊꯤꯅꯔꯤꯕꯗꯣ ꯅꯪꯅ ꯀꯃꯥꯏꯅ ꯑꯃꯨꯛ ꯕꯨꯠ ꯑꯣꯜꯂꯒ ꯆꯠꯈ꯭ꯔꯦ ꯍꯥꯏꯔꯤꯅꯣ ꯍꯥꯏꯕ ꯈꯪꯗꯦꯍꯦ ꯃꯤꯅ ꯍꯥꯏꯅꯩꯌꯦꯅ ꯍꯥꯏꯕꯒꯤ ꯋꯥꯅꯤ ꯑꯃꯕꯨ ꯑꯣꯏꯔꯦ ꯅꯣꯡꯃ ꯅꯤꯅꯤꯁꯤꯗꯤ ꯅꯨꯃꯤꯗꯥꯡꯗ ꯈꯣꯡ ꯍꯥꯝꯕ ꯆꯠꯂꯅꯨ ꯑꯗꯨꯒ ꯄꯤꯛꯇ꯭ꯔꯨ ꯃꯥꯡꯈ꯭ꯔꯤꯕꯁꯤꯁꯨ ꯀꯝꯗꯧꯅ ꯃꯥꯡꯈ꯭ꯔꯤꯕꯅꯣ ꯍꯥꯏꯕꯗꯨ ꯑꯩ ꯑꯃꯨꯛꯇ ꯊꯤꯗꯣꯛꯀꯦ ꯑꯉꯧ ꯉꯝꯕ ꯅꯈꯣꯏ ꯑꯅꯤꯁꯨ ꯄꯤꯛꯇ꯭ꯔꯨ ꯃꯥꯡꯈꯤꯕꯒꯤ ꯂꯪꯂꯥ ꯂꯪꯖꯤꯟ ꯐꯪꯂꯕꯗꯤ ꯑꯩꯉꯣꯟꯗ ꯄꯥꯎ ꯄꯤꯔꯛꯎ ꯍꯣꯏ ꯄꯨꯄꯨꯇꯣꯝꯕ ꯉꯁꯥꯏꯗꯣ ꯂꯩꯀꯥꯏꯒꯤ ꯃꯤꯇꯤꯡ ꯇꯧꯋꯦ ꯍꯥꯏꯕꯅꯤ ꯑꯩꯁꯨ ꯊꯕꯛ ꯆꯤꯟꯃꯟꯗꯨꯅ ꯌꯥꯎꯍꯧꯗ꯭ꯔꯦ ꯅꯪ ꯍꯥꯏꯔ ꯌꯨꯝꯗꯒꯤ ꯃꯄꯥꯟ ꯊꯣꯛꯎ ꯌꯥꯗꯦ ꯃꯌꯥꯝ ꯇꯤꯟꯅꯕꯗ ꯌꯥꯎꯍꯧꯗꯦ ꯍꯥꯏꯗꯅꯅꯦ ꯍꯌꯦꯡ ꯏꯆꯦ ꯄꯁꯣꯠꯅ ꯑꯃꯨꯛ ꯉꯥꯡꯂꯔꯅꯤꯗꯣ ꯂꯩꯀꯥꯏꯗ ꯚꯨꯠ ꯊꯣꯛꯂꯒ ꯃꯤꯇꯤꯡ ꯇꯧꯔꯒ ꯀꯔꯤꯕꯨ ꯀꯥꯟꯅꯗꯣꯏꯅꯣ ꯄꯨꯄꯨ ꯇꯣꯝꯕꯗ ꯍꯪꯂꯨꯔꯁꯨ ꯈꯪꯗꯦ ꯑꯗꯨꯝ ꯍꯥꯏꯔꯛꯀꯅꯤ ꯍꯥꯏꯗ ꯍꯥꯏꯖꯜꯂꯨꯔꯒꯅ ꯌꯨꯝꯗꯒꯤ ꯃꯄꯥꯟ ꯊꯣꯛꯀꯅꯨ ꯍꯥꯏꯔꯛꯀꯅꯤ ꯑꯩꯅ ꯇꯥꯕꯗ ꯄꯨꯄꯨ ꯇꯣꯝꯕꯅ ꯅꯨꯃꯤꯗꯥꯡꯗ ꯈꯣꯡ ꯍꯥꯝꯕ ꯌꯥꯔꯣꯏ ꯍꯥꯏꯔꯤꯅꯦ 이몽다 팜라가 와자옹앙바나 까나로이 누미당 쿠딩기 콩 함팜다 땀나이 하이리바 붓투수 앙악바 나트로 하이바 붓투 까나나 사나리노 하이바 캉드리 파우버디네 윰윰다기 마판 토카노 하이락바 따바니 아두 콩다나 나트로 아이네 윰다기 마판 수톡 톡트리세 호 하이나리세 누미당기 와리네 아용 농틸다디 까리수 떠우바 나테고 이씨 북시주 까이로마 떠우리네 떠우리시 이 까리 묵 떠우래 누미당다 나 콩함기 까야디 하이락까누고 낭 아두니네 아이나 하이락까 떠우리시 낭나 누미당시다 콩함바기 와리 사락라바니나 아이오이나 한밀락레다나 오 누미당시다네 amambada mapan ga thokpi khranu horen phattanung da thokladi ai yawba ngamjaroi ko ish yadreda taro ish ai khara thuna chalobada phadok mal yaroi ko ai di thokhino hairisini pupu tongmana hairambado nang khangi dana ish ai nang na ngaba ka amata taningtre ai chale ish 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 ꯑꯩꯅ ꯂꯥꯛꯂꯤꯁꯦ ꯃꯩꯒ ꯑꯃꯠꯇ ꯌꯥꯎꯗꯦꯅ ꯇꯧꯔꯤꯁꯦ ꯏꯁ ꯃꯩꯒ ꯂꯧꯊꯣꯛꯄꯒ ꯉꯝꯂꯔꯣꯏꯗ 이씨 아이고 짱시라네 짱오이시라네 떠오르시보 에라 시기 비범시다 까마이나 짱오이 도이노다 에 거리노 거나노 이마 이마 타로 아 타로 레호레 해봐 레호레 하이마 까리노 레하우리보 오 아망상기 부터 레호레 해봐 뭐하나 이거 이씨 어토 틱나 랑나르 그러자니 마이가 로이나 까이리투 이스 까이노네 하이리시보 아이코이게 아망 상주 여락라브로 하이리시보 이스 감동니 시디야 까리부 떠니 하이게 통로 셀러가 레이바 따바리 이씨 타로
ꯑꯩꯗꯤ ꯀꯤꯕꯗ ꯂꯣꯏꯔꯦꯗ ꯇꯧꯔꯤꯁꯦ 이씨 타로 ꯑꯩꯗꯤ ꯀꯤꯕꯅ ꯌꯥꯗ꯭ꯔꯦꯗ ꯇꯧꯔꯤꯁꯦ ꯉꯁꯥꯏ ꯑꯩ ꯑꯃꯥꯡꯁꯪ ꯃꯅꯨꯡꯗꯒꯤ ꯂꯪꯊꯣꯔꯛꯄꯗꯣ ꯏꯁ ꯑꯣꯟꯊꯣꯛꯅ ꯀꯟꯅ ꯂꯪꯊꯣꯔꯛꯈ꯭ꯔꯖꯥꯠꯅꯤ ꯑꯩ ꯑꯃꯥꯡꯁꯪꯒ ꯑꯃꯨꯛ ꯍꯟꯅ ꯆꯪꯖꯔꯔꯣꯏꯗ ꯑꯁ ꯑꯩꯗꯤ ꯆꯪꯒꯅꯨ ꯍꯥꯏꯗꯅ ꯍꯥꯏꯖꯕꯅꯤꯀꯣ ꯅꯪꯅ ꯌꯥꯖꯗꯕꯒꯤ ꯋꯥꯅꯦꯕ ꯀꯅꯥꯅꯣ ꯀꯅꯥꯅꯣ ꯍꯧꯖꯤꯛ ꯈꯣꯡꯅ ꯆꯠꯄꯒꯤ ꯃꯈꯣꯜ ꯑꯃ ꯇꯥꯔꯤꯗꯣ ꯅꯪ ꯇꯥꯍꯧꯗ꯭ꯔꯣ ꯑꯗꯨꯅꯤꯅꯦ ꯑꯩꯅ ꯀꯅꯥꯅꯣ ꯍꯪꯂꯤꯗꯣ 이마! 타로 파문 빠이크래 하이마 파문 빠이크래네 하이마 까이노 떠리시보 파문 빠이크래니 파문 빠이크래 까이노 떠리시보 이스 까리노 이몽다 랑실라이시보 에 시디 아마항보 오이라 말레네 떠오리세 이몽가시 뽕짜이짜이리바 떠오리세 타로 ꯑꯩꯈꯣꯏ ꯏꯃꯨꯡꯁꯦ ꯄꯨꯡꯂꯣꯏ ꯂꯣꯏꯔꯦꯅꯦ ꯇꯧꯔꯤꯁꯦ ꯑꯃꯥꯡꯁꯪꯗ ꯂꯩꯕ ꯑꯔꯤꯕꯒ ꯂꯣꯏꯅ ꯌꯥꯎꯔ ꯃꯥꯜꯂꯦꯅꯦ ꯇꯧꯔꯤꯁꯦ Oh, Pictru! Oh, Pictru! Oh, Pictru! Nang bukadai dalai ke Pictru! Pictru! Hey, Kopik! Yari to! Kappan halga nang taning di haipa! Horon hitak mai pada hanglaga loi na khangani. Asigi yum sibu, kanagi yum oijano, manungda miga laiba maline. Hey, masigi yum sidi mai ba loke ni yum ni ne. Madu gi mai badu henglinga ja bhut jamna sane halbani. Mana loi ba bhut tu gi chakthak pi bangam da badagi. Bhut tu ne namma ga hap ki halbani. Mathong cha ba wali na cheda. Chalo he Kopik! Cielo! Cielo! Hey amam batay bang bo sembire ba ibungoy be masa ngasi nanay hentak mai bana mana loiram ba bhut na chakthak pibide hai bagi damak makhori miet laga hat khaba mai ba loken gi khutpai larik ase nanay hentak mai bana ngasi di hangdok tuna amuk ta yengjage aduga larik asigi manung da yauri ba bhut nang su munna taw ngasi dagi nang aigi minai oiduna thabak tawgadabani